ꯑꯗꯣ ꯉꯁꯤꯒꯤꯁꯦ ꯂꯤꯁꯥ ꯊꯣꯡꯕ ꯂꯩꯔꯦ, ꯑꯗꯨꯒ ꯆꯤꯛꯀꯟꯁꯦ ꯑꯗꯨꯝ ꯀꯪꯅ ꯉꯧꯕ ꯑꯃ, ꯑꯗꯨꯒ ꯆꯤꯞꯁ ꯈꯔ ꯂꯩꯔꯦ, ꯁꯂꯥꯗ ꯈꯔ ꯂꯩꯔꯦ, ꯑꯗꯨꯒ ꯂꯤꯁꯥ ꯊꯣꯡꯕꯒꯤ ꯒ꯭ꯔꯦꯚꯤ ꯈꯔ ꯌꯥꯎꯔꯦ, ꯑꯗꯨꯒ ꯌꯣꯡꯆꯥꯛ ꯏꯔꯣꯝꯕ. ꯑꯗꯣ ꯆꯥꯍꯧꯖꯔꯒꯦ. ꯃꯍꯥꯎꯁꯦ ꯀꯃꯥꯏꯅ ꯇꯧꯏ ꯌꯦꯡꯗꯨꯅꯁꯤ. ꯃꯌꯥꯝ ꯑꯗꯨꯒ ꯂꯤꯁꯥ ꯊꯣꯡꯕꯒꯤ ꯃꯅꯝꯁꯤꯗꯤ ꯂꯣꯏꯔꯦ. ꯃꯥꯏ ꯉꯧꯕꯗ ꯊꯥꯎꯍꯤꯡꯁꯦ ꯅꯝꯛ ꯇꯧꯕꯁꯦ, ꯑꯁꯤꯒꯤ ꯃꯅꯝꯁꯤꯅ ꯌꯥꯎꯕꯁꯦ ꯀꯔꯤ ꯈꯨꯍꯥꯎꯅꯣ ꯂꯤꯁꯥ ꯊꯣꯡꯕꯒꯤ. 하울에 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 jadi 하울에 aduh maya nga thongbada nga ngaubada manam kusina sila hakpase adu nga thongdadi hawrole adu de hainga de ro mai manam to nasi sisi loare ha.